ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯈꯨꯔꯨꯝꯖꯔꯤ꯫ ꯃꯌꯥꯝ, ꯑꯩꯅ ꯃꯃꯥꯡꯗ ꯁꯨꯍꯥꯅꯤ ꯁꯥꯍꯒꯤ ꯃꯦꯖꯤꯛ ꯑꯃ ꯔꯤꯚꯤꯜ ꯇꯧꯈꯤꯕꯗꯣ, ꯑꯗꯨꯅ ꯀꯣꯄꯤꯅꯤ, ꯍꯥꯏꯗꯤ ꯑꯗꯨꯅ ꯗꯥꯏꯔꯦꯛ ꯑꯣꯔꯤꯖꯤꯅꯦꯜ ꯃꯥꯅ ꯇꯧꯕ ꯃꯦꯖꯤꯛꯇꯨꯃꯛ ꯅꯠꯇꯦꯕꯀꯣ꯫ ꯍꯥꯏꯗꯤ ꯑꯩꯅ ꯃꯃꯥꯡꯗꯁꯨ ꯍꯥꯏꯖꯈꯤꯕꯗꯣ, ꯑꯩ ꯁꯣꯏꯗꯅ ꯊꯤꯔꯀꯥꯟꯗ ꯃꯥꯅ ꯇꯧꯔꯤꯕ ꯃꯦꯖꯤꯛꯇꯨꯃꯛ ꯑꯩ ꯇ꯭ꯌꯨꯇꯣꯔꯤꯌꯦꯜ ꯇꯧꯖꯔꯛꯀꯦꯅ, ꯔꯤꯚꯤꯜ ꯇꯧꯖꯔꯛꯀꯦꯅ ꯍꯥꯏꯖꯈꯤꯕꯗꯣ, ꯉꯁꯤ ꯑꯗꯨꯒꯤ ꯔꯤꯚꯤꯜꯅꯤ ꯇꯧꯖꯔꯛꯀꯗꯣꯏꯁꯦ꯫ ꯗꯥꯏꯔꯦꯛ ꯃꯥꯅ ꯇꯧꯕ ꯃꯦꯖꯤꯛ ꯇ꯭ꯔꯤꯛꯇꯨꯃꯛꯅꯤꯀꯣ ꯑꯩꯅ ꯇꯧꯖꯔꯛꯀꯗꯣꯏꯁꯦ ꯃꯌꯥꯝ꯫ ꯑꯗꯨꯅ ꯃꯌꯥꯝ ꯃꯨꯟꯅ ꯌꯦꯡꯕꯤꯌꯨ꯫ ꯍꯥꯏꯗꯤ ꯃꯃꯥꯡꯗ ꯑꯩꯅ ꯍꯥꯏꯖꯈꯤꯕꯗꯨꯅ ꯀꯩꯗꯧꯒꯦ ꯍꯥꯏ ꯀꯥꯟꯗ ꯀꯣꯄꯤꯅꯤ꯫ ꯑꯗꯨꯗꯤ ꯁꯤꯗꯩꯗ ꯑꯩꯈꯣꯏꯅ ꯀꯥꯜꯀꯨꯂꯦꯇꯔ, ꯃꯦꯖꯤꯛ ꯀꯥꯜꯀꯨꯂꯦꯇꯔ ꯑꯅ ꯑꯃ ꯏꯟꯁꯇꯣꯜ ꯇꯧꯔꯀꯥꯟꯗ ꯇꯧꯕꯅꯦ꯫ ꯑꯗꯨꯗꯤ ꯔꯤꯖꯜꯗꯣ ꯂꯥꯟꯗꯣꯏꯅꯦꯕ꯫ ꯍꯥꯏꯗꯤ ꯁꯤꯗꯤ ꯑꯩꯈꯣꯏꯅ ꯁꯤꯗꯩꯗ ꯊꯝꯈꯤꯕ, ꯑꯩꯈꯣꯏꯅ ꯐꯣꯔꯁ ꯇꯧꯔ ꯊꯝꯈꯤꯕ ꯃꯁꯤꯡꯗꯣ ꯑꯗꯨ ꯇꯥꯍꯜꯂꯛꯄꯅꯦꯕ꯫ ꯑꯗꯨꯒ ꯄ꯭ꯂꯁ ꯇꯧꯕꯒꯤ ꯑꯣꯗꯤꯌꯦꯟꯁꯅ ꯍꯥꯏꯔꯛꯄꯗꯨꯒ ꯑꯗꯒꯤ ꯁꯟꯗꯤꯞ ꯃꯍꯦꯁꯣꯔꯤꯅ ꯅꯝꯃꯤꯕꯗꯨꯒ ꯇꯤꯟꯖꯟꯅꯔꯀꯥꯟꯗ ꯇꯥꯔꯛꯄ ꯔꯤꯖꯜ ꯑꯆꯨꯝꯕꯗꯨꯗꯤ ꯇꯥꯔꯣꯏꯗꯣꯏꯅꯦꯕ ꯑꯩꯒꯤ ꯃꯃꯥꯡꯒꯤ ꯃꯦꯖꯤꯛ ꯇ꯭ꯌꯨꯇꯣꯔꯤꯌꯦꯜꯗꯨꯅ꯫ ꯑꯗꯨ ꯃꯌꯥꯝ ꯌꯦꯡꯕꯤꯍꯧꯗꯕ ꯌꯥꯎꯔꯒꯁꯨ ꯌꯦꯡꯕꯤꯌꯣꯕꯀꯣ꯫ ꯑꯗꯨꯒꯤ ꯇ꯭ꯌꯨꯇꯣꯔꯤꯌꯦꯜꯗꯨꯗꯤ ꯁꯨꯃꯥꯏꯅ ꯁꯤꯒꯤ ꯀꯥꯜꯀꯨꯂꯦꯇꯔ, ꯃꯦꯖꯤꯛ ꯀꯥꯜꯀꯨꯂꯦꯇꯔꯁꯤꯗ ꯑꯩꯈꯣꯏꯅ ꯐꯣꯔꯁ ꯇꯧꯔꯒ ꯊꯝꯕꯅꯦꯕ ꯁꯨꯃꯥꯏꯅꯀꯣ꯫ ꯁꯤꯗꯩꯁꯤꯗ ꯑꯩꯈꯣꯏꯅ ꯇꯥꯍꯟꯅꯤꯡꯉꯤꯕ ꯃꯁꯤꯡꯗꯣ ꯐꯣꯔꯁ ꯇꯧꯔ ꯊꯝꯕꯅꯦꯕ꯫ ꯇꯤꯟꯖꯟꯅꯔꯀꯥꯟꯗ ꯃꯌꯥꯝꯗꯨꯒꯤ ꯇꯤꯟꯖꯟꯅꯔꯛꯄꯒꯤ ꯔꯤꯖꯜꯗꯣ ꯆꯨꯝꯅ ꯊꯣꯛꯂꯛꯑꯣꯏꯗꯣꯏꯅꯦꯕ꯫ ꯍꯥꯏꯗꯤ ꯑꯗꯨꯗꯤ ꯑꯣꯗꯤꯌꯦꯟꯁ ꯑꯃꯅ ꯇꯤꯟꯖꯟꯅꯔꯝ ꯇꯥꯔꯒꯗꯤ, ꯑꯪꯀꯗꯣ ꯍꯣꯠꯂꯝ ꯇꯥꯔꯒꯗꯤ ꯑꯩꯈꯣꯏ ꯃꯦꯖꯤꯛꯇꯣ ꯐꯦꯜ ꯑꯣꯏꯗꯣꯏꯅꯦꯕ꯫ ꯍꯥꯏꯗꯤ ꯃꯥꯏꯁꯦ ꯔꯤꯖꯜ ꯂꯥꯜꯂꯦ ꯍꯥꯏꯗꯣꯏꯅꯦꯕ꯫ ꯑꯗꯨꯅ ꯉꯁꯤꯒꯤꯁꯤꯅ ꯗꯥꯏꯔꯦꯛ ꯑꯁꯦꯡꯕ ꯔꯤꯖꯜꯗꯨ ꯄꯨꯊꯣꯛꯀꯗꯣꯏꯅꯦꯕ꯫ ꯍꯥꯏꯗꯤ ꯑꯣꯗꯤꯌꯦꯟꯁꯅ ꯍꯥꯏꯔꯛꯏꯕ ꯃꯁꯤꯡꯗꯨꯁꯨ, ꯑꯗꯒꯤ ꯁꯟꯗꯤꯞ ꯃꯍꯦꯁꯣꯔꯤꯅ ꯅꯝꯃꯤꯕ ꯔꯦꯟꯗꯝ ꯃꯁꯤꯡꯗꯨꯁꯨ ꯇꯤꯟꯖꯟꯅꯔꯀꯥꯟꯗ ꯑꯁꯦꯡꯕ ꯔꯤꯖꯜ ꯑꯣꯏꯗꯣꯏꯅꯦꯕ꯫ ꯑꯗꯨꯒ ꯃꯥꯅ ꯁꯨꯍꯥꯅꯤ ꯁꯥꯍꯅ ꯏꯔꯒ ꯊꯝꯃꯤꯕ ꯃꯁꯤꯡꯗꯣ ꯑꯗꯨ ꯇꯥꯍꯜꯂꯛꯀꯗꯣꯏꯅꯦꯕ ꯉꯁꯤꯒꯤ ꯃꯦꯖꯤꯛꯁꯦꯀꯣ꯫ ꯑꯗꯨ ꯗꯥꯏꯔꯦꯛ ꯑꯗꯨꯒꯤ ꯃꯦꯖꯤꯛꯇꯨꯒꯤ ꯇ꯭ꯌꯨꯇꯣꯔꯤꯌꯦꯜ ꯔꯤꯚꯤꯜꯅꯤ ꯉꯁꯤ ꯑꯩꯅ ꯇꯧꯖꯗꯣꯏꯁꯦ꯫ ꯌꯥꯝ ꯅꯨꯡꯉꯥꯏꯒꯅꯤ ꯈꯜꯂꯤ ꯃꯌꯥꯝ꯫ ꯁꯣꯁꯤꯁꯨ ꯅꯨꯃꯤꯠ ꯍꯞꯇꯥ ꯑꯃꯅꯤ ꯈꯛꯇ ꯉꯥꯏꯔꯤꯀꯣ ꯎꯠꯈꯤꯕ, ꯌꯥꯝ ꯅꯧꯔꯤꯕ ꯁꯣ ꯑꯃꯈꯛꯅꯦꯕ꯫ ꯑꯗꯨꯅ ꯁꯤꯒꯤ ꯃꯦꯖꯤꯛ ꯁꯣꯁꯦ ꯑꯗꯣꯝꯅ ꯎꯠꯄ ꯃꯇꯝꯗ ꯑꯗꯨꯛꯀꯤ ꯃꯇꯤꯛ ꯑꯣꯗꯤꯌꯦꯟꯁꯅ ꯉꯛꯀꯅꯦꯕ꯫ ꯍꯥꯏꯗꯤ ꯑꯗꯣꯝꯅ ꯑꯗꯨꯝ ꯆꯥꯎꯊꯣꯛꯅ ꯄ꯭ꯔꯥꯎꯗ ꯑꯣꯏꯅ ꯑꯗꯨꯝ ꯍꯥꯏꯕ ꯌꯥꯏꯀꯣ꯫ ꯑꯩꯅ ꯃꯌꯥꯝꯁꯨ ꯑꯗꯨꯝ ꯀꯥꯜꯀꯨꯂꯦꯇꯔ ꯄꯥꯏꯔꯒ ꯍꯣꯠꯄꯤꯌꯨ ꯍꯥꯏꯕ ꯃꯇꯝꯗ, ꯀꯥꯜꯀꯨꯂꯦꯇꯔ ꯄꯥꯏꯔꯒ ꯃꯌꯥꯝꯁꯤꯅ ꯍꯣꯠꯂꯒꯁꯨ ꯇꯥꯔꯛꯏꯕ ꯔꯤꯖꯜꯗꯣ ꯆꯨꯝꯅ ꯇꯥꯔꯛꯀꯗꯣꯏꯅꯤ꯫ ꯑꯗꯨꯒ ꯁꯣꯝꯅ ꯍꯥꯟꯅ ꯑꯩꯈꯣꯏꯒꯤ ꯄ꯭ꯔꯤꯗꯤꯛꯁꯟ ꯇꯧꯔ ꯊꯝꯈꯤꯕ ꯃꯁꯤꯡꯗꯣ ꯑꯗꯨꯃꯛ ꯇꯥꯔꯛꯀꯗꯣꯏꯅꯦꯕ꯫ ꯑꯗꯨ ꯀꯃꯥꯏꯅ ꯇꯧꯔꯒ ꯇꯥꯔꯛꯀꯅꯤ ꯍꯥꯏꯕꯗꯣ ꯉꯁꯤ ꯄꯨꯔꯥ ꯇ꯭ꯌꯨꯇꯣꯔꯤꯌꯦꯜ ꯇꯧꯗꯣꯏꯅꯤ꯫ ꯑꯗꯨꯅ ꯃꯌꯥꯝ ꯚꯤꯗꯤꯑꯣ ꯑꯁꯤ ꯌꯥꯝ ꯅꯨꯡꯉꯥꯏꯒꯅꯤ ꯈꯜꯂꯤ꯫ ꯃꯌꯥꯝ ꯁꯤꯌꯥꯔ ꯇꯧꯕꯤꯌꯨ, ꯂꯥꯏꯛ ꯇꯧꯕꯤꯌꯨ, ꯑꯗꯨꯒ ꯑꯅꯧꯕ ꯏꯆꯤꯟ ꯏꯅꯥꯎꯁꯤꯡ ꯁꯕꯁꯀ꯭ꯔꯥꯏꯕ ꯇꯧꯕꯤꯔꯝꯃꯨ꯫ ꯑꯗꯨ ꯀꯃꯥꯏꯅ ꯇꯧꯒꯗꯒꯦ ꯍꯥꯏꯔ ꯀꯥꯟꯗ ꯃꯌꯥꯝ, ꯚꯤꯗꯤꯑꯣ ꯑꯗꯣ ꯍꯥꯟꯅ ꯃꯇꯦꯛ ꯑꯃ ꯌꯦꯡꯃꯤꯟꯅꯔꯁꯤ꯫ ꯁꯨꯍꯥꯅꯤ ꯁꯥꯍꯅ ꯇꯧꯈꯤꯕ ꯃꯦꯖꯤꯛꯇꯣ ꯃꯇꯦꯛ ꯑꯃ ꯍꯥꯟꯅ ꯃꯌꯥꯝ ꯄꯨꯟꯅ ꯌꯦꯡꯃꯤꯟꯅꯔꯁꯤꯀꯣ꯫ Popular magician. Please give an energetic and warm welcome to the one and only Suhani Shah. ꯃꯥ ꯂꯥꯛꯄꯗ ꯃꯌꯥꯝꯁꯦ ꯍꯦꯛꯇ ꯉꯥꯎꯊꯅꯕꯤꯅꯦꯕ꯫ Please, बैठिए। Thank you so much. आइए। बाप रे। ये बहुत ज़्यादा कैसी लगी एनर्जी? बहुत ज़्यादा ओवरवेलमिंग welcome दे दिया। आप तो वैसे बहुत पॉपुलर हो, ऐसे भी गेस्ट आते हैं जिनको कोई नहीं जानता, तभी ऐसे welcome करते हैं। इनको कितने लोग जानते हैं आप में से? सब जानते हैं। ꯂꯣꯏ ꯈꯪ ꯂꯩꯔꯝꯃꯦ꯫ Begin. Sir, firstly, belated birthday wishes. Thank you so much. आपको, और मैं आपके लिए कुछ तो लाई हूँ। और मैं चाहती हूँ आप इसे अभी ओपन नहीं करेंगे। We'll open it later. ठीक है? पर अभी मैं चाहती हूँ इसे संभाल के रखें। Thank you so much. Yeah. मैं यहाँ रख सकता हूँ इसको? जी सर, एनीवेयर। अब ऑडियंस में से हम चार पांच लोगों से कुछ नंबर्स ꯃꯌꯥꯝ, ꯁꯤꯗꯩꯁꯤꯗ ꯃꯥꯅ ꯍꯦꯛ ꯂꯥꯛꯄꯒꯀꯣ, ꯃꯥꯅ ꯂꯥꯛꯏꯁꯦ ꯑꯩꯈꯣꯏꯒꯤ ꯁꯟꯗꯤꯞ ꯃꯍꯦꯁꯣꯔꯤꯅ ꯑꯩꯈꯣꯏ ꯌꯨꯇꯨꯕꯔ ꯑꯐꯥꯎꯕ ꯑꯃꯒꯤ ꯁꯣꯗꯅꯦꯕ ꯂꯥꯛꯏꯁꯦ, ꯃꯥꯅ ꯃꯦꯖꯤꯛ ꯁꯣ ꯇꯧꯕꯅꯦꯕ ꯂꯥꯛꯏꯁꯦꯀꯣ꯫ ꯑꯗꯨꯗ ꯃꯥꯅ ꯍꯦꯛ ꯂꯥꯛꯄꯒ ꯁꯟꯗꯤꯞ ꯃꯍꯦꯁꯣꯔꯤꯗ ꯃꯥꯅ ꯇꯣꯐꯥ, ꯍꯥꯏꯗꯤ ꯑꯩꯈꯣꯏꯒꯤ ꯈꯨꯗꯣꯜ ꯄꯣꯠ ꯑꯃ ꯄꯤꯈ꯭ꯔꯦꯕꯀꯣ, ꯀꯩꯅꯣ, ꯍꯦꯄꯤ ꯕꯥꯔꯊꯗꯦꯒ ꯍꯥꯏꯔꯒꯀꯣ, ꯕꯥꯔꯊꯗꯦꯔ ꯀꯩꯅꯣꯗꯤ ꯈꯪꯗ꯭ꯔꯦ, ꯑꯗꯨꯃꯥꯏꯅ ꯒꯤꯐ ꯑꯃ ꯄꯤꯈ꯭ꯔꯦꯀꯣ, ꯆꯦ ꯑꯃ꯫ ꯑꯗꯨꯒ ꯃꯇꯨꯡ ꯇꯥꯔꯛꯄꯗ ꯃꯥꯅ ꯍꯥꯏꯁꯦ, ꯑꯣꯗꯤꯌꯦꯟꯁꯁꯤꯡꯁꯤꯗꯒꯤ, ꯂꯩꯔꯤꯕ ꯑꯣꯗꯤꯌꯦꯟꯁ ꯃꯌꯥꯝꯁꯤꯗꯒꯤꯀꯣ, ꯅꯝꯕꯔ ꯑꯃꯃꯝ, ꯍꯥꯏꯗꯤ ꯑꯦꯅꯤ ꯑꯩꯒꯤ ꯋꯥꯈꯜꯗ ꯂꯥꯛꯄ, ꯁ꯭ꯄꯦꯁꯦꯜꯂꯤ ꯑꯩꯒꯤ ꯃꯣꯕꯥꯏꯜ ꯄꯥꯁꯋꯥꯔꯗ ꯑꯣꯏꯔꯣ, ꯑꯗꯒꯤ ꯑꯩꯒꯤ ꯄꯦꯇꯤꯑꯦꯝꯒꯤ, ꯑꯩ ꯄꯦꯇꯤꯑꯦꯝ ꯍꯥꯏꯔꯦ, ꯑꯩꯒꯤ ATMꯒꯤ ꯄꯥꯁꯋꯥꯔꯗ ꯑꯣꯏꯔꯣ, ꯑꯦꯅꯤ ꯅꯝꯕꯔ ꯈꯔ ꯃꯉꯣꯟꯗ ꯍꯥꯏꯔꯛꯑꯣ ꯍꯥꯏꯔꯦꯕꯀꯣ, ꯗꯤꯖꯤꯠ 5, 6, 4, 5 ꯀꯣ꯫ मेरे को चाहिए कि आप ऐसे नंबर दो जो आपके लिए स्पेशल हो। वो एक डिजिट का हो सकता है, दो डिजिट, तीन, चार, पाँच, छह डिजिट तक चलेगा, उससे ज़्यादा ना मत करिए। छह डिजिट में डेट आ जाती है, तो बंदा क्या करेगा? पहले आगे से आप बता दीजिए नंबर। हाँ, बताइए। 27 6185। तो प्लस सर, 6185 प्लस। फोन पे आता है 6212। 28। तो हम इसे प्लस 28 करेंगे सर, दो और लास्ट ले लेते हैं। 1604। 1604 और एक लास्ट। ꯁꯤꯗꯩꯁꯤꯗ ꯃꯌꯥꯝꯅꯁꯨ ꯌꯦꯡꯕꯤꯌꯣꯕꯀꯣ, ꯃꯌꯥꯝ, ꯑꯩꯈꯣꯏꯒꯤ ꯑꯣꯗꯤꯌꯦꯟꯁꯅ ꯍꯥꯏꯔꯛꯄ ꯅꯝꯕꯔꯁꯤꯡꯁꯦ, ꯁꯤꯁꯦ ꯄ꯭ꯂꯁ ꯇꯧꯁꯜꯂꯀꯥꯟꯗ ꯃꯤ ꯑꯃꯃꯝ ꯃꯈꯟ ꯃꯈꯟ ꯃꯤꯁꯤꯡꯁꯤꯅ ꯍꯥꯏꯔꯛꯏꯅꯤꯀꯣ꯫ ꯁꯤꯗ ꯄ꯭ꯂꯁ, ꯃꯥꯅ ꯄ꯭ꯂꯁ ꯇꯧꯔꯒ ꯇꯥꯔꯛꯏꯁꯦ 9844 ꯀꯣ꯫ ꯃꯌꯥꯝꯅꯁꯨ ꯑꯗꯨꯝ ꯀꯥꯜꯀꯨꯂꯦꯇꯔꯗ ꯑꯗꯨꯝ ꯍꯣꯠꯄꯤꯌꯣꯕꯀꯣ꯫ ꯁꯤꯗꯤ ꯑꯩꯈꯣꯏꯒꯤ ꯅꯤꯌꯣꯝ ꯆꯨꯝꯕ ꯃꯦꯖꯤꯛꯅꯦꯕꯀꯣ, ꯌꯥꯝ ꯆꯨꯝꯅ ꯑꯗꯨꯝ ꯇꯥꯗꯣꯏꯅꯦꯕ꯫ 9844 ꯀꯣ꯫ बराबर कैलकुलेट। सर, मैं चाहती हूँ कि आप ये फोन लेंगे, आप अपनी आंखें बंद करेंगे एंड रैंडमली पूरे नंबर्स प्रेस कर दीजिए। Keep pressing a few numbers randomly, just keep pressing. Go on, keep pressing more, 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 more. हो रहे हैं ना, प्रेस हो रहे हैं। हाँ, I think enough है सर, बहुत ज्यादा है। ठीक है। ओपन कर लीजिए अपनी आंखें और जो नंबर है आप दिखा सकते हैं कैमरा पर, आउट लाउड भी बोलेंगे ताकि मोनिका भी उसे ऐड कर दे। 1,84,39,014 रुपए। फिर भी आपके सब्सक्राइबर्स से कम। ꯑꯗꯨꯒ ꯃꯌꯥꯝ ꯁꯤꯗꯩꯁꯤꯗꯀꯣ, ꯃꯌꯦꯛ ꯁꯦꯡꯕ ꯈꯤꯇꯪ ꯋꯥꯠꯂꯦ꯫ ꯁꯤꯗꯩꯁꯤꯗ ꯁꯟꯗꯤꯞ ꯃꯍꯦꯁꯣꯔꯤꯁꯤꯗ ꯑꯃꯨꯛ ꯄꯤꯔꯦꯕꯀꯣ꯫ ꯉꯁꯥꯏꯒꯤ ꯑꯣꯗꯤꯌꯦꯟꯁꯅ ꯍꯥꯏꯔꯛꯄ ꯅꯝꯕꯔꯗꯨ ꯇꯤꯟꯖꯟꯅꯔꯀꯥꯟꯗ 9844 ꯇꯥꯈ꯭ꯔꯦꯀꯣ꯫ ꯑꯗꯨꯗ ꯑꯃꯨꯛ ꯄ꯭ꯂꯁ ꯅꯝꯃꯀꯥꯟꯗ ꯁꯟꯗꯤꯞ ꯃꯍꯦꯁꯣꯔꯤꯁꯦ ꯃꯃꯤꯠ ꯎꯏꯁꯜꯍꯜꯂꯀꯥꯟꯗꯀꯣ, ꯃꯃꯤꯠ ꯎꯏꯁꯜꯍꯜꯂꯀꯥꯟꯗ ꯅꯝꯕꯔ ꯈꯔ ꯅꯝꯍꯜꯂꯦꯕ꯫ ꯃꯥꯅ ꯅꯝꯃꯝꯃꯤꯕ ꯅꯝꯕꯔꯁꯦ ꯃꯃꯤꯠ ꯄꯥꯡꯊꯣꯔꯛꯀꯥꯟꯗ 18439014 ꯀꯣ꯫ ꯁꯤ ꯇꯥꯔꯦꯕ ꯃꯥꯅ ꯃꯃꯤꯠ ꯎꯏꯁꯜꯂ ꯅꯝꯃꯝꯃꯤꯁꯦꯀꯣ꯫ ꯁꯤ ꯃꯌꯥꯝꯅꯁꯨ ꯑꯗꯨꯝ ꯄ꯭ꯂꯁ ꯇꯧꯁꯟꯕꯤꯔꯣꯕ꯫ ꯁꯤꯒꯤ ꯉꯁꯥꯏꯒꯤ ꯑꯣꯗꯤꯌꯦꯟꯁꯅ ꯄꯤꯔꯛꯄ ꯅꯝꯕꯔꯁꯤꯡꯗꯨꯒꯤ ꯄ꯭ꯂꯁ ꯇꯧꯕꯒꯤ ꯔꯤꯖꯜꯗꯨꯒ ꯃꯥꯅ ꯅꯝꯃꯝꯃꯤꯕ ꯃꯃꯤꯠ ꯎꯏꯁꯜꯂꯒ ꯅꯝꯕ ꯃꯁꯤꯡꯁꯤꯡꯁꯤꯒ ꯄ꯭ꯂꯁ ꯇꯧꯁꯜꯂꯒ ꯑꯗꯨꯝ ꯌꯦꯡꯕꯤꯌꯣꯕꯀꯣ꯫ ꯆꯨꯝꯅ ꯑꯗꯨꯝ ꯇꯥꯗꯣꯏꯅꯦꯕꯀꯣ꯫ ꯍꯥꯏꯗꯤ ꯀꯥꯜꯀꯨꯂꯦꯇꯔꯁꯦ, ꯑꯪꯀꯁꯦ ꯂꯥꯜꯂꯣꯏꯗꯣꯏꯅꯦꯕ꯫ That was good one. एक काम सर, is equal to press करेंगे। Is equal to. क्या नंबर आ रहा है? 1844. 1844. 8858. 8858. So 18448858. ꯍꯧꯖꯤꯛꯀꯤ ꯃꯌꯥꯝꯅꯁꯨ ꯑꯗꯨꯝ ꯇꯤꯟꯖꯜꯂꯒ ꯌꯦꯡꯕꯤꯔꯣꯕꯀꯣ꯫ ꯇꯤꯟꯖꯜꯂꯒ ꯌꯦꯡꯀꯥꯟꯗ ꯑꯁꯤ ꯑꯗꯨꯝ ꯇꯥꯔꯝꯒꯅꯦꯕ, 18448858 ꯀꯣ꯫ ꯁꯤ ꯑꯗꯨꯝ ꯉꯁꯥꯏꯒꯤ ꯑꯣꯗꯤꯌꯦꯟꯁꯅ ꯍꯥꯏꯔꯛꯄꯗꯨꯒ ꯁꯟꯗꯤꯞ ꯃꯍꯦꯁꯣꯔꯤꯅ ꯅꯝꯃꯤꯁꯤꯒꯀꯣ ꯇꯤꯟꯖꯟꯅꯔꯀꯥꯟꯗ ꯁꯤ ꯑꯗꯨꯝ ꯇꯥꯏꯌꯦꯕ ꯑꯩꯈꯣꯏꯅꯁꯨ ꯍꯣꯠꯄ ꯀꯥꯟꯗꯀꯣ ꯔꯤꯖꯜꯁꯦ꯫ Correct, sir? बिल्कुल। We can leave it here. या। सारे नंबर्स आप लोगों ने दिए, मैंने एक भी नंबर नहीं ऐड किया था उसमें। अगर एक भी नंबर डिफरेंट, जैसे आपने 28 बोला, अगर आप 29 बोल देते या 27 बोल देते, तो ये पूरा जो कैलकुलेशन है डिफरेंट हो जाता। एग्जैक्टली। और लास्ट में तो आपने रैंडमली डाला, इसका कोई कंट्रोल ही नहीं है किसी को, right? So everything was random, correct? क्या ये किसी भी तरह पॉसिबल है कि मुझे पता हो कि ये रिजल्ट आने वाला है? प्रैक्टिकली नहीं। Practically no. Sir, आते ही मैंने आपको एक तोहफा दिया। ꯍꯥꯏꯕꯗꯤꯀꯣ ꯃꯌꯥꯝ, ꯁꯤꯗꯩꯗ ꯍꯥꯏꯁꯦ ꯑꯩꯈꯣꯏꯒꯤ ꯑꯣꯗꯤꯌꯦꯟꯁꯁꯤꯡꯁꯤꯅ ꯄꯤꯔꯛꯄ ꯅꯝꯕꯔꯅꯤꯀꯣ, ꯑꯗꯒꯤ ꯃꯣꯏ ꯃꯣꯏ ꯋꯥꯈꯜꯗ ꯂꯩꯕ ꯅꯝꯕꯔꯗꯨꯅꯤꯀꯣ ꯍꯥꯏꯔꯛꯏꯁꯦ꯫ ꯑꯗꯒꯤ ꯁꯟꯗꯤꯞ ꯃꯍꯦꯁꯣꯔꯤꯅ ꯅꯝꯃꯤꯁꯤꯁꯨ ꯔꯦꯟꯗꯝꯅꯤ, ꯃꯃꯤꯠ ꯎꯏꯁꯜꯂꯒ ꯅꯝꯕꯅꯤꯀꯣ꯫ ꯁꯤꯗ ꯇꯥꯔꯛꯏꯕ ꯔꯤꯖꯜꯁꯦ ꯁꯨꯍꯥꯅꯤ ꯁꯥꯍ ꯃꯁꯥꯅ ꯍꯥꯟꯅ ꯈꯪꯕ ꯍꯥꯏꯕꯁꯦ ꯄꯣꯁꯤꯕꯜ ꯑꯣꯏꯒꯗ꯭ꯔꯕ? ꯄ꯭ꯔꯥꯛꯇꯤꯀꯦꯜꯂꯤ ꯑꯣꯏꯅꯗꯤ ꯅꯠꯇꯦꯕ, ꯏꯝꯄꯣꯁꯤꯕꯜꯅꯦꯕ ꯁꯤꯁꯦ꯫ ꯑꯗꯣ ꯍꯧꯖꯤꯛ ꯃꯥꯅ ꯍꯥꯏꯁꯦ ꯉꯁꯥꯏ ꯍꯦꯛ ꯂꯥꯛꯄꯒ ꯁꯣꯝꯗ ꯈꯨꯗꯣꯜꯄꯣꯠ ꯑꯃ ꯄꯤꯈ꯭ꯔꯦꯀꯣ, ꯄꯦꯄꯔ ꯑꯃ, ꯑꯗꯨ ꯌꯦꯡꯉꯨ ꯁꯤꯅꯦꯕ꯫ प्यार से सर, धीरे धीरे, धीरे धीरे। I hold it from one side. ये तो भाई सबको दिखाना बनता है, ये तो कमाल हो रहा है। Wait, I want to, हाँ, ये आ You want to see? Okay, that's one. Eight. मैं इधर ही दिखाती हूँ। 18. ओ भाई साहब, 448858। ꯉꯁꯥꯏꯒꯤ ꯃꯥꯅ ꯑꯍꯥꯟꯕ ꯂꯥꯛꯄ ꯀꯥꯟꯗ ꯏꯔꯒ ꯄꯤꯈꯤꯕ ꯆꯦꯗꯨꯗ ꯍꯥꯏꯔꯤꯕ ꯃꯌꯥꯝꯗꯨꯅ ꯄꯤꯔꯛꯄꯒꯤ ꯔꯤꯖꯜꯗꯨꯒꯤ ꯇꯤꯟꯖꯟꯅꯕꯒ, ꯁꯟꯗꯤꯞ ꯃꯍꯦꯁꯣꯔꯤꯅ ꯍꯥꯏꯕ ꯅꯝꯕꯔ, ꯏꯔꯤꯕ ꯔꯦꯟꯗꯝ ꯃꯁꯤꯡꯗꯨꯒ ꯃꯌꯥꯝꯗꯨꯅ ꯍꯥꯏꯔꯛꯄ ꯔꯦꯟꯗꯝ ꯃꯁꯤꯡꯁꯤꯡꯗꯨꯒ ꯇꯤꯟꯖꯟꯅꯔꯀꯥꯟꯗ ꯇꯥꯔꯛꯏꯕ ꯔꯤꯖꯜꯗꯣ ꯃꯥꯅ ꯉꯁꯥꯏ ꯏ ꯂꯩꯔꯝꯃꯦꯕ ꯍꯥꯟꯅ, ꯍꯥꯏꯗꯤ ꯃꯥꯅ ꯄ꯭ꯔꯤꯗꯤꯛꯁꯟ ꯇꯧꯔꯒ ꯊꯝꯃꯝꯃꯦꯕ꯫ ꯁꯤ ꯃꯦꯖꯤꯛꯁꯤꯅꯤꯀꯣ, ꯃꯌꯥꯝ ꯐꯖꯕ ꯃꯦꯖꯤꯛꯅꯤ꯫ ꯑꯗꯨꯒ ꯔꯤꯖꯜꯁꯤꯁꯨ ꯑꯩꯈꯣꯏꯒꯤ ꯑꯩꯅ ꯃꯃꯥꯡꯗ ꯇꯧꯈꯤꯕꯗꯨꯅ ꯂꯥꯟꯅ ꯇꯥꯗꯣꯏꯅꯦꯕꯀꯣ, ꯍꯥꯏꯗꯤ ꯐꯣꯔꯁ ꯇꯧꯔ ꯊꯝꯕꯗꯣ꯫ ꯑꯗꯣ ꯉꯁꯤ ꯑꯩꯅ ꯇꯧꯗꯣꯏꯁꯤꯅ ꯗꯥꯏꯔꯦꯛ ꯁꯤꯒꯤ ꯃꯦꯖꯤꯛꯁꯤꯒꯤ ꯇ꯭ꯌꯨꯇꯣꯔꯤꯌꯦꯜꯅꯦꯕ ꯇꯧꯗꯣꯏꯁꯦ, ꯔꯤꯚꯤꯜꯅꯦꯕ ꯇꯧꯗꯣꯏꯁꯦ꯫ ꯑꯗꯨꯗꯤ ꯃꯌꯥꯝ ꯌꯦꯡꯃꯤꯟꯅꯔꯁꯤꯀꯣ꯫ ꯃꯦꯖꯤꯛꯀꯤ ꯔꯤꯚꯤꯜꯁꯦ ꯀꯃꯥꯏꯅ ꯇꯧꯒꯗꯒꯦ ꯍꯥꯏꯔ ꯀꯥꯟꯗ, ꯑꯍꯥꯟꯕꯗ ꯑꯩ ꯋꯥꯐꯝ ꯈꯔ ꯍꯥꯟꯅ ꯊꯝꯖꯒꯦꯕꯀꯣ, ꯄ꯭ꯔꯨꯐ ꯈꯔ ꯍꯥꯟꯅ ꯃꯌꯥꯝꯗ ꯎꯠꯆꯒꯦꯕꯀꯣ꯫ ꯄ꯭ꯔꯨꯐꯁꯦ ꯀꯃꯥꯏꯅ ꯇꯧꯒꯗꯒꯦ ꯍꯥꯏ ꯀꯥꯟꯗ, ꯑꯩ ꯄ꯭ꯔꯦꯛꯇꯤꯀꯦꯜꯂꯤ ꯃꯌꯥꯝꯗ ꯎꯠꯇꯣꯏꯅꯤꯀꯣ꯫ ꯑꯍꯥꯟꯕꯗ ꯀꯃꯥꯏꯅ ꯇꯧꯒꯦ ꯍꯥꯏ ꯀꯥꯟꯗ, ꯁꯟꯗꯤꯞ ꯃꯍꯦꯁꯣꯔꯤ, ꯁꯨꯍꯥꯅꯤ ꯁꯥꯍꯅ ꯄꯥꯏꯔꯤꯕ ꯃꯣꯕꯥꯏꯜꯁꯦ, ꯁꯤꯁꯦ ꯀꯟꯇ꯭ꯔꯣꯜ ꯇꯧꯕ ꯃꯥꯒꯤ ꯑꯦꯁꯤꯁꯇꯦꯟ ꯑꯃ ꯌꯥꯎꯋꯦꯕ꯫ ꯍꯥꯏꯗꯤ ꯁꯤ ꯑꯩ ꯄ꯭ꯔꯨꯐꯀ ꯂꯣꯏꯅꯅ ꯍꯣꯔꯦꯟ ꯎꯠꯂꯛꯈꯤꯅꯤꯀꯣ ꯃꯌꯥꯝ, ꯍꯥꯏꯗꯤ ꯄ꯭ꯔꯦꯛꯇꯤꯀꯦꯜꯂꯤ ꯑꯩ ꯎꯠꯂꯛꯈꯤꯅꯦꯕ ꯃꯌꯥꯝꯗꯀꯣ, ꯂꯣꯏꯐꯥꯎ ꯌꯦꯡꯕꯤꯌꯨꯀꯣ꯫ ꯑꯗꯨꯒ ꯀꯟꯇ꯭ꯔꯣꯜ ꯇꯧꯕ ꯑꯦꯁꯤꯁꯇꯦꯟ ꯑꯃ ꯌꯥꯎꯋꯦꯕ ꯃꯥꯒꯤꯀꯣ, ꯃꯣꯕꯥꯏꯜꯁꯦ꯫ ꯁꯤ ꯑꯦꯄ꯭ꯂꯤꯀꯦꯁꯟ ꯃꯌꯥꯝ ꯊꯣꯛꯑꯦꯀꯣ ꯍꯧꯖꯤꯛ ꯀꯟꯇ꯭ꯔꯣꯜ ꯇꯧꯅꯕ꯫ ꯑꯗꯨꯒ ꯃꯤꯗꯨꯅ ꯀꯟꯇ꯭ꯔꯣꯜ ꯇꯧꯔꯛꯀꯗꯣꯏꯅꯦꯕ꯫ ꯍꯥꯏꯗꯤ ꯔꯦꯟꯗꯝꯂꯤ ꯑꯣꯗꯤꯌꯦꯟꯁꯁꯤꯡꯗ ꯍꯥꯏꯔꯝꯕ ꯅꯝꯕꯔꯗꯨꯗꯤ ꯄ꯭ꯂꯁ ꯇꯧꯔꯦꯀꯣ꯫ ꯄ꯭ꯂꯁ ꯇꯧꯔꯀꯥꯟꯗ ꯔꯤꯖꯜꯗꯣ ꯀꯩꯅꯣ, 9844 ꯇꯥꯔꯛꯑꯦꯀꯣ꯫ ꯑꯗꯨꯀꯥꯟꯗ ꯀꯩꯅꯣꯅ ꯌꯦꯡꯉꯣꯕꯀꯣ, ꯁꯨꯍꯥꯅꯤ ꯁꯥꯍꯅ ꯁꯨꯍꯥꯅꯤ ꯁꯥꯍꯅ ꯁꯤꯗꯩꯁꯤꯗ ꯃꯌꯥꯝ ꯑꯣꯗꯤꯌꯦꯟꯁꯇ ꯌꯦꯡꯍꯜꯂꯤꯁꯦ, ꯍꯥꯏꯗꯤ ꯃꯌꯥꯝꯗꯨꯅ ꯍꯥꯏꯔꯛꯄ ꯔꯤꯖꯜꯗꯣ ꯁꯤꯈꯩ ꯇꯥꯔꯦ ꯍꯥꯏꯕꯁꯦ, ꯀꯩꯅꯣꯗ ꯑꯣꯗꯤꯌꯦꯟꯁꯁꯤꯡꯗ ꯌꯦꯡꯍꯜꯂꯤꯁꯦ ꯑꯇꯩꯒꯤ ꯅꯠꯇꯦꯕ, ꯑꯣꯗꯤꯌꯦꯟꯁꯁꯤꯡꯁꯨ ꯌꯦꯡꯁꯅꯨ, ꯑꯗꯨꯒ ꯃꯥꯒꯤ ꯑꯦꯁꯤꯁꯇꯦꯟꯁꯨ ꯑꯗꯨꯅꯁꯨ ꯎꯖꯅꯨꯅꯦꯕ꯫ ꯑꯗꯨ ꯃꯆꯤꯟꯅꯁꯨ ꯍꯥꯏꯅꯦꯕ ꯃꯥꯅ, ꯑꯔꯥꯞꯄꯗꯒꯤ ꯎꯕ ꯐꯪꯗ꯭ꯔꯒꯁꯨ ꯃꯆꯤꯟꯅꯁꯨ ꯍꯥꯏꯒꯅꯦꯕ, 9844 ꯇꯥꯔꯦꯀꯣꯅ ꯃꯆꯤꯟꯅꯁꯨ ꯍꯥꯏꯌꯦꯕꯀꯣ꯫ ꯑꯗꯨ ꯑꯣꯏꯇꯥꯔꯗꯤ ꯑꯁꯣꯝ ꯅꯥꯀꯟꯗ ꯃꯥꯒꯤ ꯑꯦꯁꯤꯁꯇꯦꯟꯗꯨꯅ ꯁꯤꯒꯤ ꯍꯤꯁꯥꯞ ꯍꯣꯠꯂꯅꯦ꯫ ꯃꯌꯥꯝ, ꯑꯗꯨꯗꯤ ꯑꯩ ꯍꯧꯖꯤꯛꯀꯤ ꯍꯥꯏꯔꯤꯕꯗꯣ, ꯇ꯭ꯌꯨꯇꯣꯔꯤꯌꯦꯜꯗꯣ ꯃꯌꯥꯝ ꯃꯨꯟꯅ ꯌꯦꯡꯕꯤꯌꯨꯀꯣ꯫ ꯁꯤꯒꯤ ꯃꯣꯕꯥꯏꯜ ꯑꯅꯤꯁꯦ, ꯁꯤꯁꯤꯅ ꯁꯨꯍꯥꯅꯤ ꯁꯥꯍ ꯃꯦꯖꯤꯛꯁꯤꯌꯟ ꯑꯩꯅ ꯄꯥꯏꯒꯗꯕ, ꯑꯩꯁꯦ ꯃꯦꯖꯤꯛꯁꯤꯌꯟꯅꯤ ꯈꯜꯂꯁꯤ, ꯑꯩ ꯁꯨꯍꯥꯅꯤ ꯁꯥꯍꯅꯤ ꯈꯜꯂꯁꯤ, ꯑꯩꯅ ꯄꯥꯏꯒꯗꯕ ꯐꯣꯟ ꯀꯣ꯫ ꯑꯗꯨꯒ ꯑꯩꯒꯤ ꯐꯣꯟꯁꯦ ꯑꯩꯒꯤ ꯑꯦꯁꯤꯁꯇꯦꯟ ꯑꯃꯅ ꯀꯟꯇ꯭ꯔꯣꯜ ꯇꯧꯔꯛꯀꯗꯣꯏꯅꯦꯕ꯫ ꯁꯤꯒꯤ ꯃꯣꯕꯥꯏꯜ ꯑꯅꯤꯁꯤ ꯌꯦꯡꯉꯨꯀꯣ, ꯁꯤꯗꯩꯗ ꯂꯣꯛ ꯇꯧꯀꯥꯟꯗ ꯁꯤ ꯃꯣꯕꯥꯏꯜꯁꯤꯁꯨ ꯃꯨꯠꯀꯅꯦꯕ꯫ ꯑꯗꯒꯤ ꯁꯤꯗꯩꯗꯀꯣ, ꯁꯤꯗ ꯂꯣꯛ ꯑꯣꯟ ꯇꯧꯔꯀꯥꯟꯗ ꯑꯩꯒꯤ ꯃꯣꯕꯥꯏꯜꯁꯤꯁꯨ ꯍꯥꯡꯉꯛꯀꯅꯦꯕ, ꯑꯦꯁꯤꯁꯇꯦꯟꯒꯤ ꯃꯣꯕꯥꯏꯜꯁꯤꯁꯨ ꯍꯥꯡꯉꯛꯀꯅꯦꯕꯀꯣ꯫ ꯁꯤ ꯁꯨꯃꯥꯏꯅ ꯀꯟꯇ꯭ꯔꯣꯜ ꯇꯧꯔꯛꯏꯅꯦꯕ, ꯁꯤ ꯃꯣꯕꯥꯏꯜ ꯑꯅꯤꯁꯦ ꯀꯅꯦꯛ ꯇꯧꯔꯤꯅꯦꯕ, ꯁꯤꯅ ꯀꯟꯇ꯭ꯔꯣꯜ ꯇꯧꯔꯛꯏꯅꯦꯕ ꯁꯤꯒꯤ ꯃꯣꯕꯥꯏꯜꯁꯦ꯫ ꯑꯗꯨꯅ ꯁꯤ ꯑꯩꯒꯤ ꯃꯣꯕꯥꯏꯜꯁꯦ ꯑꯦꯁꯤꯁꯇꯦꯟꯁꯤꯅ ꯀꯟꯇ꯭ꯔꯣꯜ ꯇꯧꯔꯛꯀꯗꯣꯏꯅꯦꯕꯀꯣ꯫ ꯑꯗꯨꯒ ꯑꯩꯈꯣꯏꯅ ꯃꯥꯅ ꯑꯣꯗꯤꯌꯦꯟꯁꯇꯒꯤ ꯔꯦꯟꯗꯝ ꯅꯝꯕꯔ ꯈꯔ ꯂꯧꯔꯦꯀꯣ ꯃꯥꯅ꯫ ꯁꯤꯗꯩꯁꯤꯗ ꯃꯥꯅ ꯂꯧꯔꯤꯁꯦ 7, 8 ꯍꯥꯏꯔꯦ ꯈꯜꯂꯁꯤꯀꯣ, ꯄ꯭ꯂꯁ 2, 1, 4, ꯄ꯭ꯂꯁ 1, 5, 6 ꯀꯣ꯫ ꯁꯨꯃꯥꯏꯅ ꯑꯣꯗꯤꯌꯦꯟꯁꯇꯒꯤ ꯃꯥꯅ ꯔꯦꯟꯗꯝ ꯅꯝꯕꯔ ꯈꯔ ꯂꯧꯔꯦꯀꯣ꯫ ꯑꯗꯨꯒ ꯁꯤꯁꯦ ꯏꯀ꯭ꯋꯦꯜ ꯇꯨ ꯇꯧꯔꯀꯥꯟꯗ ꯁꯤꯒꯤ 370 ꯇꯥꯔꯦꯕꯀꯣ꯫ 370 ꯇꯥꯔꯦ꯫ ꯑꯗꯨ ꯃꯥꯅ ꯃꯌꯥꯝꯗ, ꯑꯣꯗꯤꯌꯦꯟꯁꯇ ꯌꯦꯡꯍꯜꯂꯤꯀꯣ ꯃꯥꯅ, ꯃꯌꯥꯝ ꯁꯤ ꯇꯥꯔꯦ, ꯃꯆꯤꯟꯅꯁꯨ ꯍꯥꯏ, 370 ꯇꯥꯔꯦ, ꯃꯌꯥꯝꯅ ꯍꯥꯏꯕꯤꯔꯛꯄ ꯃꯌꯥꯝꯗꯣ ꯄ꯭ꯂꯁ ꯇꯧꯁꯜꯂꯀꯥꯟꯗ ꯍꯥꯏꯕꯁꯤꯗ, ꯑꯩꯅ ꯏꯔꯒ ꯊꯝꯃꯤꯗꯨꯅ ꯁꯤꯅꯤꯀꯣ, ꯁꯤꯒꯤ ꯅꯝꯕꯔꯁꯤꯅꯤꯀꯣ ꯏꯔ ꯊꯝꯃꯤꯁꯦ꯫ ꯑꯗꯨ ꯑꯣꯏꯇꯥꯔꯗꯤ ꯑꯦꯁꯤꯁꯇꯦꯟꯁꯤꯅꯀꯣ, ꯑꯩꯁꯦ ꯑꯃꯨꯛ ꯑꯦꯁꯤꯁꯇꯦꯟꯅꯦꯅ ꯑꯃꯨꯛ ꯈꯟꯕꯤꯔꯣ꯫ ꯑꯦꯁꯤꯁꯇꯦꯟꯁꯤꯅ ꯀꯩꯗꯧꯒꯗꯒꯦ ꯍꯥꯏꯔꯀꯥꯟꯗ, ꯁꯤꯒꯤ ꯑꯣꯗꯤꯌꯦꯟꯁꯀꯤ ꯇꯤꯟꯖꯟꯅꯕꯗ ꯇꯥꯔꯛꯏꯕ ꯐꯜꯁꯦ, ꯁꯤꯒꯤ ꯑꯩꯅ ꯏꯔꯒ, ꯁꯨꯍꯥꯅꯤ ꯁꯥꯔꯅ ꯏꯔꯒ ꯊꯝꯃꯤꯕ ꯅꯝꯕꯔꯁꯤꯗꯒꯤ ꯃꯥꯏꯅꯁ ꯇꯧꯔꯅꯦꯕ ꯃꯌꯥꯝ ꯀꯣ꯫ 708075꯫ ꯑꯗꯣ ꯃꯥꯁꯨ ꯀꯥꯜꯀꯨꯂꯦꯇꯔ ꯑꯇꯣꯞꯄ ꯑꯃ ꯄꯥꯏꯗꯣꯏꯅꯦ, ꯁꯤꯗ ꯍꯣꯠꯆꯟꯕꯗꯤ ꯌꯥꯔꯣꯏꯕꯀꯣ꯫ ꯀꯥꯜꯀꯨꯂꯦꯇꯔ ꯑꯇꯣꯞꯄ ꯑꯃꯁꯨ ꯃꯥꯏ ꯃꯅꯥꯛꯇ ꯂꯩꯒꯗꯕꯅꯦꯕ, ꯌꯥꯝ ꯊꯨꯅ ꯍꯣꯠꯅꯕꯀꯣ꯫ ꯑꯩꯅ ꯁꯤꯗ ꯍꯣꯠꯆꯟꯕꯗꯤ ꯌꯥꯔꯣꯏ, ꯁꯤ ꯑꯗꯨꯝ ꯂꯩꯈ꯭ꯔꯕꯅꯤꯅꯀꯣ꯫ ꯑꯗꯨꯒ ꯀꯥꯜꯀꯨꯂꯦꯇꯔꯗ ꯊꯨꯅ ꯍꯣꯠꯂꯛꯀꯗꯣꯏꯅꯤꯀꯣ, ꯑꯗꯨꯕꯨ ꯇꯧꯕꯇꯕꯨ ꯅꯤꯌꯣꯝꯗꯨꯗꯤ ꯑꯩꯅ ꯁꯤꯗ ꯍꯥꯏꯐꯦꯠ ꯃꯌꯥꯝꯗ ꯎꯠꯆꯕꯩ ꯋꯥꯅꯦꯕꯀꯣ꯫ ꯑꯗꯨꯒ ꯁꯤꯗꯒꯤ ꯃꯥꯏꯅꯁ 370ꯁꯦ ꯃꯥꯏꯅꯁ ꯇꯧꯔꯅꯦꯕ꯫ ꯁꯤ ꯑꯩꯅ ꯏꯔꯒ ꯊꯝꯃꯤꯕ ꯃꯁꯤꯡꯁꯤꯗꯒꯤ, ꯑꯩꯅ ꯏꯔꯒ ꯊꯝꯃꯤꯕ ꯃꯁꯤꯡꯁꯤꯗꯒꯤ ꯑꯣꯗꯤꯌꯦꯟꯁꯅ ꯍꯥꯏꯔꯤꯕ ꯄ꯭ꯂꯁ ꯇꯧꯔꯒ ꯇꯥꯔꯛꯏꯕ ꯃꯁꯤꯡꯁꯦ, ꯔꯤꯖꯜꯁꯦ, ꯁꯤ ꯃꯥꯏꯅꯁ ꯇꯧꯔꯅꯦꯕ꯫ ꯁꯤ ꯃꯥꯏꯅꯁ ꯇꯧꯔꯀꯥꯟꯗ ꯇꯥꯔꯛꯀꯗꯣꯔꯤꯕ ꯔꯤꯖꯜꯗꯣ ꯑꯩꯈꯣꯏꯒꯤ 707705 ꯀꯣ, ꯁꯤ ꯇꯥꯔꯛꯑꯅꯦꯕ꯫ ꯁꯤꯗꯒꯤ ꯁꯤ ꯃꯥꯏꯅꯁ ꯇꯧꯔꯒꯗꯤ, ꯍꯥꯏꯗꯤ ꯑꯩꯅ ꯏꯔ ꯊꯝꯃꯤꯕꯁꯤꯗꯒꯤ ꯑꯣꯗꯤꯌꯦꯟꯁꯅ ꯍꯥꯏꯔꯛꯄ ꯃꯁꯤꯡꯁꯤꯡꯗꯣ ꯇꯤꯟꯖꯟꯅꯔꯒ ꯇꯥꯔꯛꯏꯕ ꯐꯜꯗꯣ ꯁꯤ ꯇꯥꯔꯛꯑꯅꯦꯕ꯫ ꯁꯤ ꯇꯥꯔꯛ ꯇꯥꯔꯒꯗꯤ ꯁꯤꯒꯤ ꯈꯥꯏꯗꯣꯛꯅꯔꯀꯥꯟꯗ ꯁꯤ ꯇꯥꯔꯛꯄꯅꯤꯅ ꯁꯤꯗꯩꯗ ꯁꯤ ꯇꯤꯟꯖꯜꯂꯀꯥꯟꯗ ꯁꯤ ꯑꯃꯨꯛ ꯇꯥꯔꯛꯀꯗꯣꯏꯅꯦꯕ꯫ ꯑꯗꯨꯅ ꯀꯃꯥꯏꯅ ꯇꯧꯒꯗꯒꯦ ꯍꯥꯏ ꯀꯥꯟꯗ ꯁꯤꯁꯦ ꯑꯩꯅ ꯈꯪꯉꯅꯤꯀꯣ, ꯑꯦꯁꯤꯁꯇꯦꯟꯗꯨꯅ, ꯑꯦꯁꯤꯁꯇꯦꯟ ꯑꯩꯁꯤꯅ ꯁꯤ ꯈꯪꯉꯅꯤ, 707705ꯁꯦ ꯄ꯭ꯂꯁ ꯇꯧꯔꯀꯥꯟꯗ ꯁꯤꯒꯤ ꯃꯁꯤꯡꯁꯤ ꯇꯥꯔꯛꯑꯅꯤ ꯍꯥꯏꯕꯁꯦ ꯑꯩ ꯈꯪꯉꯅꯤꯀꯣ꯫ ꯑꯗꯨꯀꯥꯟꯗ ꯁꯤꯗꯩꯁꯤꯗ ꯁꯨꯍꯥꯅꯤ ꯁꯥꯍꯅ ꯁꯤꯗ ꯄ꯭ꯂꯁ ꯇꯧꯔꯀꯥꯟꯗ ꯁꯟꯗꯤꯞ ꯃꯍꯦꯁꯣꯔꯤꯗ ꯄꯤꯈ꯭ꯔꯦꯀꯣ ꯃꯣꯕꯥꯏꯜꯁꯦ ꯑꯃꯨꯛ꯫ ꯁꯟꯗꯤꯞ ꯃꯍꯦꯁꯣꯔꯤꯗ ꯃꯣꯕꯥꯏꯜꯁꯦ ꯄꯤꯈ꯭ꯔꯦ꯫ ꯄꯤꯈ꯭ꯔꯀꯥꯟꯗ ꯁꯟꯗꯤꯞ ꯃꯍꯦꯁꯣꯔꯤꯗ ꯍꯥꯏꯔꯦ, ꯅꯃꯤꯠ ꯎꯏꯁꯜꯂꯒ ꯔꯦꯟꯗꯝ ꯅꯝꯕꯔ ꯈꯔ ꯅꯝꯃꯣꯅ ꯍꯥꯏꯕꯀꯣ꯫ ꯑꯗꯣ ꯃꯤꯠ ꯎꯏꯁꯜꯂꯒ ꯅꯝꯃꯣ ꯍꯥꯏꯗꯣ ꯑꯇꯩꯒꯤ ꯅꯠꯇꯦꯕ꯫ ꯃꯤꯠ ꯎꯏꯁꯟꯗꯁꯨ ꯔꯦꯟꯗꯝ ꯅꯝꯕꯔ ꯈꯔ ꯅꯝꯕꯗꯤ ꯑꯗꯨꯝ ꯅꯝꯕ ꯌꯥꯏꯗꯅ꯫ ꯑꯗꯣ ꯃꯤꯠ ꯎꯏꯁꯜꯂꯒ ꯅꯝꯃꯣ ꯍꯥꯏꯗꯣ ꯁꯤꯗ ꯅꯝꯕꯗꯣ ꯑꯩꯅ ꯁꯣꯝꯗ ꯀꯟꯇ꯭ꯔꯣꯜ ꯇꯧꯔꯛꯀꯗꯣꯏꯕ, ꯑꯦꯁꯤꯁꯇꯦꯟꯅ, ꯑꯩꯒꯤ ꯑꯦꯁꯤꯁꯇꯦꯟꯅ ꯁꯤꯁꯦ ꯀꯟꯇ꯭ꯔꯣꯜ ꯇꯧꯔꯛꯀꯗꯣꯏꯕ ꯑꯩꯒꯤ ꯃꯣꯕꯥꯏꯜꯁꯦ꯫ ꯑꯗꯨꯗ ꯃꯥꯅ ꯁꯟꯗꯤꯞ ꯃꯍꯦꯁꯣꯔꯤꯅ ꯅꯝꯕꯔ ꯈꯔ ꯅꯝꯃꯦ ꯈꯜꯂꯁꯤꯀꯣ, ꯃꯤꯠ ꯎꯏꯁꯜꯂꯒ ꯁꯨꯃꯥꯏꯅ ꯃꯁꯤꯡ ꯃꯌꯥꯝ ꯑꯃ ꯅꯝꯃꯦ ꯈꯜꯂꯁꯦꯕꯀꯣ꯫ ꯑꯗꯩꯗ ꯃꯥꯅ ꯍꯦꯛ ꯅꯝꯕ ꯂꯣꯏꯈ꯭ꯔꯦ ꯍꯥꯏꯕꯒ ꯁꯣꯝꯗꯒꯤ ꯀꯩꯗꯧꯔꯛꯀꯅꯤ? ꯑꯦꯁꯤꯁꯇꯦꯟꯗꯨꯅ ꯁꯤ ꯀꯦꯟꯁꯦꯜ ꯇꯧꯔꯅꯦꯕꯀꯣ꯫ ꯑꯗꯨꯒ ꯉꯁꯥꯏꯒꯤ ꯔꯤꯖꯜ, ꯃꯌꯥꯝꯅ ꯅꯝꯕꯗ ꯇꯥꯔꯛꯈꯤꯕ ꯔꯤꯖꯜꯗꯨꯒ 370 ꯄ꯭ꯂꯁ ꯁꯤꯒꯤ 707705ꯁꯦ ꯌꯥꯝ ꯊꯨꯅ ꯅꯝꯃꯛꯑꯅꯦꯕ ꯁꯟꯗꯤꯞ ꯃꯍꯦꯁꯣꯔꯤꯅ ꯃꯃꯤꯠ ꯄꯥꯡꯊꯣꯛꯇ꯭ꯔꯤꯉꯩꯗ꯫ ꯃꯥꯅ ꯃꯃꯤꯠ ꯄꯥꯡꯊꯣꯔꯛꯄ ꯃꯇꯝꯗ ꯁꯤꯒꯤ ꯔꯤꯖꯜꯁꯦ ꯁꯤ ꯁꯨꯃꯥꯏꯅ ꯂꯩꯔꯝꯃꯅꯦꯕ꯫ ꯀꯩꯅꯣꯗꯤ ꯃꯥꯗꯤ ꯃꯃꯤꯠ ꯎꯏꯁꯜꯂ ꯅꯝꯕꯅꯤꯅ ꯃꯥꯅ ꯅꯝꯈꯤꯗꯣ ꯀꯩꯅꯣ ꯈꯪꯄꯣꯠꯇꯦꯕ꯫ ꯁꯤ ꯂꯩꯔꯝꯃꯅꯦꯕꯀꯣ꯫ ꯑꯗꯨꯗꯤ ꯃꯥꯅ ꯅꯝꯕꯗꯨ ꯃꯥꯜꯂꯅꯦꯕ ꯁꯤꯁꯦ꯫ ꯃꯥꯅ ꯅꯝꯕ ꯃꯥꯜꯂꯅꯤ, ꯑꯗꯨꯒ ꯁꯨꯍꯥꯅꯤ ꯁꯥꯍꯅ ꯍꯥꯏꯔꯛꯑꯅꯤ, "ꯌꯥꯔꯦ, ꯃꯤꯠ ꯄꯥꯡꯊꯣꯛꯑꯣ, ꯑꯗꯨꯒ ꯏꯀ꯭ꯋꯦꯜ ꯇꯨ ꯅꯝꯕꯤꯔꯣ" ꯍꯥꯏꯔꯅꯦꯕꯀꯣ꯫ ꯏꯀ꯭ꯋꯦꯜ ꯇꯨ ꯅꯝꯀꯥꯟꯗ ꯉꯁꯥꯏꯒꯤ ꯑꯩꯅ ꯏꯔꯒ ꯊꯝꯈꯤꯕ ꯃꯁꯤꯡꯁꯦ, ꯑꯦꯅꯤ ꯑꯩꯅ ꯏꯔ ꯊꯝꯈꯤꯕ ꯃꯁꯤꯡꯁꯦ ꯁꯤ ꯇꯥꯍꯜꯂꯛꯀꯗꯣꯏꯅꯦꯕ ꯌꯥꯝ ꯂꯥꯏꯅ꯫ ꯁꯤꯅꯤꯀꯣ ꯃꯌꯥꯝ ꯃꯦꯖꯤꯛ ꯃꯥꯅ ꯇꯧꯔꯤꯕ ꯇ꯭ꯔꯤꯛꯇꯣ꯫ ꯌꯥꯔꯦ꯫ ꯑꯗꯣ ꯁꯤꯅꯤ ꯃꯌꯥꯝ ꯃꯦꯖꯤꯛꯁꯦ꯫ ꯍꯧꯖꯤꯛꯀꯤ ꯑꯩꯈꯣꯏꯅ ꯃꯣꯕꯥꯏꯜ ꯑꯃꯕꯨ ꯑꯃꯅ ꯀꯟꯇ꯭ꯔꯣꯜ ꯇꯧꯕꯗꯣ ꯄ꯭ꯂꯦ ꯁ꯭ꯇꯣꯔꯗ ꯑꯦꯄ꯭ꯂꯤꯀꯦꯁꯟ ꯃꯌꯥꯝ ꯊꯣꯛꯈ꯭ꯔꯦꯀꯣ꯫ ꯍꯥꯏꯗꯤ ꯃꯣꯕꯥꯏꯜ ꯑꯃ ꯑꯃꯅ ꯀꯟꯇ꯭ꯔꯣꯜ ꯇꯧꯅꯕ ꯑꯦꯄ꯭ꯂꯤꯀꯦꯁꯟ ꯃꯌꯥꯝ ꯊꯣꯛꯈ꯭ꯔꯦ꯫ ꯑꯗꯨꯕꯨ ꯑꯩꯅ ꯉꯁꯤ ꯇꯧꯖꯔꯤꯕ ꯑꯦꯄ꯭ꯂꯤꯀꯦꯁꯟꯁꯤꯗꯤ ꯇꯤꯝ ꯚ꯭ꯌꯨꯋꯔꯅꯤꯀꯣ꯫ ꯑꯃꯅ ꯇꯤꯝ ꯚ꯭ꯌꯨꯋꯔ ꯀ꯭ꯋꯤꯛ ꯁꯞꯄꯣꯔꯠ ꯇꯧꯒꯗꯕꯀꯣ, ꯀꯟꯇ꯭ꯔꯣꯜ ꯇꯧꯒꯗꯕ ꯃꯣꯕꯥꯏꯜꯗꯨꯗꯅ ꯀꯩꯅꯣ ꯇꯧꯒꯗꯕ, ꯑꯩꯈꯣꯏꯒꯤ ꯇꯤꯝ ꯚ꯭ꯌꯨꯋꯔ ꯔꯤꯃꯣꯠ ꯀꯟꯇ꯭ꯔꯣꯜ꯫ ꯑꯩ ꯋꯥꯔꯤꯅꯤ, ꯁꯣꯝꯒꯤ ꯃꯣꯕꯥꯏꯜꯁꯦ ꯑꯩꯅ ꯀꯟꯇ꯭ꯔꯣꯜ ꯇꯧꯗꯣꯏ ꯑꯣꯏꯇꯥꯔꯒꯗꯤ ꯇꯤꯝ ꯚ꯭ꯌꯨꯋꯔ ꯔꯤꯃꯣꯠ ꯀꯟꯇ꯭ꯔꯣꯜ ꯑꯩꯉꯣꯟꯗ ꯏꯟꯁꯇꯣꯜ ꯇꯧꯒꯗꯕ꯫ ꯑꯗꯣ ꯁꯣꯝꯗꯅ ꯇꯤꯝ ꯚ꯭ꯌꯨꯋꯔ ꯀ꯭ꯋꯤꯛ ꯁꯞꯄꯣꯔꯠ ꯇꯧꯒꯗꯕꯀꯣ꯫ ꯑꯗꯨ ꯑꯣꯏꯇꯥꯔꯗꯤ ꯁꯣꯝꯒꯤ ꯃꯣꯕꯥꯏꯜꯗꯣ ꯑꯩꯅ ꯀꯟꯇ꯭ꯔꯣꯜ ꯇꯧꯕ ꯌꯥꯔꯅꯤ꯫ ꯍꯥꯏꯗꯤ ꯑꯩꯒꯤ ꯁꯨꯍꯥꯅꯤ ꯁꯥꯍꯒꯤ ꯃꯣꯕꯥꯏꯜꯗꯣ ꯑꯦꯁꯤꯁꯇꯦꯟꯅ ꯀꯟꯇ꯭ꯔꯣꯜ ꯇꯧꯔꯛꯑꯅꯤ꯫ ꯁꯤꯁꯤꯅ ꯇꯤꯝ ꯚ꯭ꯌꯨꯋꯔ꯫ ꯑꯗꯨ ꯑꯇꯣꯞꯄ ꯑꯦꯄ꯭ꯂꯤꯀꯦꯁꯟꯁꯨ ꯃꯌꯥꯝ ꯊꯣꯛꯈ꯭ꯔꯦꯀꯣ ꯃꯌꯥꯝ꯫ ꯍꯥꯏꯗꯤ ꯀꯟꯇ꯭ꯔꯣꯜ ꯇꯧꯕ ꯌꯥꯕ, ꯑꯗꯨ ꯁꯤꯖꯤꯟꯅꯕꯅꯤ ꯃꯌꯥꯝ꯫ ꯉꯁꯤꯒꯤꯗꯤ ꯃꯌꯥꯝ ꯚꯤꯗꯤꯑꯣꯁꯤ ꯃꯇꯥꯡꯁꯤ ꯂꯣꯏꯁꯤꯟꯖꯔꯒꯦ꯫ ꯌꯥꯝ ꯐꯖꯕ ꯃꯦꯖꯤꯛꯅꯤ ꯃꯌꯥꯝ꯫ ꯑꯗꯣꯝꯅ ꯍꯧꯖꯤꯛ ꯄꯔꯐꯣꯔꯃꯦꯟꯁ ꯎꯠꯄ ꯃꯇꯝꯗ ꯑꯗꯣꯝ ꯑꯗꯨꯝ ꯃꯌꯥꯝꯅ ꯑꯗꯨꯝ ꯌꯥꯝ ꯐꯖꯕ ꯔꯤꯌꯦꯛꯁꯟ ꯃꯌꯥꯝ ꯐꯪꯒꯅꯤꯀꯣ꯫ ꯑꯗꯨꯅ ꯃꯌꯥꯝ ꯉꯁꯤꯒꯤꯗꯤ ꯃꯇꯥꯡꯁꯤ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯌꯥꯏꯐꯔꯦ꯫